ꯅꯣꯡ ꯆꯤꯡꯒꯤ ꯐꯤꯚꯝ ꯑꯁꯤꯅ ꯃꯔꯝ ꯑꯣꯏꯔꯒ ꯉꯔꯥꯡ ꯅꯨꯃꯤꯗꯥꯡꯋꯥꯏꯔꯝ ꯄꯨꯡ 6ꯔꯣꯝ ꯇꯥꯕ ꯑꯗꯨꯋꯥꯏꯗ ꯅꯣꯅꯦ ꯇꯥꯎꯟꯗꯒꯤ ꯖꯤꯔꯤꯕꯥꯝꯂꯣꯝꯗ ꯀꯤꯂꯣꯃꯤꯇꯔ 18 ꯆꯠꯂꯒ ꯇꯃꯦꯡꯂꯣꯡ ꯗꯤꯁꯇ꯭ꯔꯤꯛꯀꯤ ꯃꯅꯨꯡ ꯆꯟꯕ ꯑꯋꯥꯡꯈꯨꯜꯒꯤ ꯃꯥꯏꯜꯁ꯭ꯇꯣꯟ ꯅꯝꯕꯔ 81 ꯃꯄꯥꯗ ꯂꯦꯟꯁ꯭ꯂꯥꯏꯗ ꯊꯣꯛꯄꯗꯒꯤ ꯄꯨꯡ ꯈꯔ ꯂꯝꯕꯤ ꯐꯥꯎꯅꯔꯨꯗ꯭ꯔꯦ꯫ ꯉꯁꯤ ꯑꯌꯨꯛ ABCI ꯏꯟꯐ꯭ꯔꯥꯁ꯭ꯇ꯭ꯔꯛꯆꯔꯁ ꯄ꯭ꯔꯥꯏꯚꯦꯠ ꯂꯤꯃꯤꯇꯦꯗꯅ ꯄꯣꯛꯂꯦꯟ ꯁꯤꯖꯤꯟꯅꯗꯨꯅ ꯁꯦꯡꯗꯣꯛꯂꯕ ꯃꯇꯨꯡꯗ ꯄꯟꯗꯨꯅ ꯂꯩꯔꯝꯕ ꯒꯥꯔꯤꯁꯤꯡ ꯏꯝꯐꯥꯜ ꯇꯝꯅ ꯊꯣꯛꯅꯔꯛꯈ꯭ꯔꯦ ꯍꯥꯏꯔꯤ꯫ ꯂꯦꯟꯁ꯭ꯂꯥꯏꯗ ꯑꯗꯨꯅ ꯃꯔꯝ ꯑꯣꯏꯔꯒ ꯉꯔꯥꯡꯗꯒꯤ ꯈꯣꯡꯁꯥꯡ ꯔꯦꯜꯋꯦ ꯁ꯭ꯇꯦꯁꯟꯗ ꯄꯟꯗꯨꯅ ꯂꯩꯔꯝꯕ ꯃꯥꯜ ꯄꯨꯕ ꯇ꯭ꯔꯛ 150 ꯉꯁꯤ ꯑꯌꯨꯛ ꯏꯝꯐꯥꯜ ꯇꯝꯅ ꯊꯧꯗꯣꯛꯅꯔꯛꯈ꯭ꯔꯦ꯫ ꯄꯨꯡ ꯈꯔꯒꯤ ꯃꯅꯨꯡꯗ ꯅ꯭ꯌꯨ ꯀꯩꯊꯦꯜꯃꯥꯟꯕꯤ ꯌꯧꯔꯛꯂꯕ ꯌꯥꯏ ꯍꯥꯏꯔꯤ꯫ ꯅꯥꯀꯜ ꯑꯃꯔꯣꯝꯗ, ꯂꯝꯕꯤꯒꯤ ꯐꯤꯚꯝ ꯐꯠꯇꯕꯅ ꯃꯔꯝ ꯑꯣꯏꯔꯒ ꯉꯔꯥꯡ ꯅꯨꯃꯤꯗꯥꯡ ꯕꯔꯥꯛꯇ ꯂꯦꯛꯂꯒ ꯂꯩꯔꯛꯈꯤꯕ LPG bullet ꯒꯥꯔꯤ 19, IOCL tanker ꯒꯥꯔꯤ 34, ꯇ꯭ꯔꯛ 41 ꯉꯁꯤ ꯑꯌꯨꯛ ꯄꯨꯡ 7 ꯇꯥꯕ ꯃꯇꯝꯗ ꯖꯤꯔꯤꯕꯥꯝꯒꯤꯗꯃꯛ ꯈꯣꯡꯁꯥꯟꯕ ꯍꯧꯈ꯭ꯔꯦ꯫ ꯖꯤꯔꯤꯕꯥꯝꯂꯣꯝꯗꯒꯤꯅ IOCLꯒꯤ ꯇꯦꯡꯀꯔ ꯒꯥꯔꯤ 57, LPG bullet ꯒꯥꯔꯤ 25 ꯑꯃꯗꯤ ꯇ꯭ꯔꯛ 218, ꯄꯨꯟꯅ ꯒꯥꯔꯤ 300 ꯏꯝꯐꯥꯜꯒꯤꯗꯃꯛ ꯈꯣꯡꯁꯥꯟꯕ ꯍꯧꯈ꯭ꯔꯦ꯫ ꯏꯝꯐꯥꯜ ꯂꯣꯝꯗꯒꯤꯁꯨ ꯑꯍꯥꯡꯕ ꯇ꯭ꯔꯛ ꯒꯥꯔꯤ 137, LPG bullet ꯒꯥꯔꯤ 17 ꯑꯃꯗꯤ IOCLꯒꯤ ꯑꯍꯥꯡꯕ ꯇꯦꯡꯀꯔ ꯒꯥꯔꯤ 28, ꯄꯨꯟꯅ ꯒꯥꯔꯤ 225 ꯖꯤꯔꯤꯕꯥꯝꯗꯒꯤ ꯄꯣꯠ-ꯆꯩ ꯑꯃꯗꯤ ꯊꯥꯎ ꯆꯤꯡꯂꯨꯅꯕ ꯉꯁꯤ ꯑꯌꯨꯛ ꯄꯨꯡ 7ꯀ ꯃꯤꯅꯤꯠ 20 ꯇꯥꯕ ꯃꯇꯝꯗ ꯅ꯭ꯌꯨ ꯀꯩꯊꯦꯜꯃꯥꯟꯕꯤ ꯊꯥꯗꯣꯛꯈ꯭ꯔꯦ ꯍꯥꯏꯅ ꯄꯥꯎ ꯑꯁꯤꯅ ꯃꯈꯥ ꯇꯥꯔꯤ꯫